इमुंदगी मांगोल फाउबा तफिंग तफिंग चेंथोरक्तुना मेमिसाना कोंथोंग यौख्रबा मपुरोइबाबु तानारम्मी अदुगा असुमना खोंजाउ थारागा हाइरम्मी हे नुपा कोक्साई नमिंगनगा कोक्साई कौसिल्ले तसेंगना कोक्साइदा कोक्साइनी ललोन सेन फाउबा अमता याउदना करी करबारबु तौगदौरिबनो बोरा खाउ अहांबदुमगा कदाइवाइदा चलिबनो हलखुओ नुमिदांगी चेंग लेत्रिये लबुक्तगी काथुम तालो लाओ मागी नुपीना लाहौरिबदु ताना ताना करिसु नासुंगदबा मखै महाक मखोंगना पुबा माइकै अमदा मयांगलेंदा बोरा खाउ अचौबदुगा लेप्पा लेतना लाक्लम्मी मरक मरकता असुमनसु मुरुम मुरुम सोले करी नुपीनो खंगदे इसौ पंगलांगदा लांगी अंगांगनेना अमखक लेबदुसु चाक लामीना पगपता हेक कप्पी इसिंग खरा थक्लगा पंगलैदा लेबा याबदुबो अदुबो ngasiदगिदि युमसे थादोक्लगा लाक्लबनिना ऐ शांतिदि फंगननिदो असुमना महाक मकोक मरुदु इचाउ चाउखै असुम लाक्पा मतमदा नुमित्सु मयुम संखिबदगी पुंगमम हेक ममख्रे मबुक लामनसु अमुक तोइबा याद्रबनि मसिदगिदि लापतकना मैंगाल अमखक उरम्मी मैंगालदु उरुबदगिदि तुरोय ngaroy थांगलंबा महाकि खोंथांदो घम घम थांगी मैंगालदुगी मनाक्तु यौसिलक्पा मतमददि मैंगालदु युम अमदगी थोरक्पा ओइरम्मी युमदुगी थोंगदुसु सबाक फाकना हांगलगा लेरम्मी थोंगदुदा मंगक खरा लिसिलगा हंगलम्मी युमसिबु कना कना लेगे ngasi ahing simatang leksage asumna hairami adubu kanasu khumlatlamde mari mangarakti kaure adubu kanasu khumlatre koksaina khalli kanasu khumlaktene makhoi gi yumgi misibu chathok naramgadaba male makhoi halaktringaida makhoi gi kasida kari kari saba thakpa yaba leibage haibado thirage aduga ai hekta sarage असुमना खलगा कोक्साई इमुंगदा संगलम्मी लैरमलीबा थाउमैदु पाइखतलगा काचिन कोया कोइथी थी खरुंग अमखक थेंगनरम्मी खरुंगदु मकुम हांगदोक्पा मतमदा अथुम अहाउ असापोट कयामरुम पुन्ना यानसिनरगा याउरगा लैरम्मी मदु उबा मतमदा कोक्साइना असुमना खलम्मी इ करम्बा मथोंग हुक्तबा इमुंग ओइबा जातनोने असापोट सिंगसिबु पुलप यानसिनरगा खरुंग अमदा हापचिलगा थमनिसिबो अइदी उबदा हंगोइबबु फावरेदा अदुबु लांबनदि याद्रे तौरिसे मयामसिदगी खरा खनगलगा सारगे असुम हाइना खलगा खरुंगदुदगी सानबा खरा लौथोक्लम्मी मबुक थननबा सारम्मी मबुक थल्लबा मतमदुदा महाक यामना तुमनिंगबसु फावरम्मी अस अइदी तुमनिंगबनसु याद्रे मखोइगी युमसिदगी फी अमा लौरगे अदुगा अस्वाई उ मखोंगसिदा तुमलुरगे असुमना खलगा महाक फी थीबा हौरक्लम्मी फमुंग अमदा फी खरा पैबा थेंगनरम्मी फमुंग मथक्तुदा पैरगा लैरिबा फी मयामदुना मरम ओइरगा मी हिपली हाइबसी खंगदे कोक्साइना फी अमखक फट लाउना लौखतले अदुगा फीदु हेक सिंखतलुबगदी मनम अमखक वंग लाउना नमलक्खी मनमदु तारुबदा कोक्साइदो मबुक पायरगा फमथकी अदुगा लोइनमक हंदोक्लम्मी मफम अदुवाइदा महाकना अदुमना हंदोक्पगी मखोलदुदा ngसाइदगी मतिन अररा ताबा मखै पुंबा मखै तुमलगा लैरंबा कोकफाई फमुंगदगी फी मया मरक्तगी हौगलक्लम्मी अदुगा हकाम वा चनबा मखै हाइरक्लम्मी कनानो सोइदा लैरिदुबो कोकफाईगी खोंजेलदु तारुबदा हंदोक्लुबगी वारगा लैरंबा मबुक पायरगा फमलंबा कोक्साइदो फुक हौगलम्मी अदुगा सेनबा हौवी मतमदुदा कोकफाइना हाइरक्लम्मी सेनखिनो ऐ नंगोंदा करिमता तौरोय मी कनागसु कौना ngangnadana लैरक्लिबसे मतम फना कुइरक्लबनी नहाक हुरानबो ओइरमनि हाइबसे ऐ खंगी अदुबु हुरानबो ओइरबसु काइदे ऐखोइनी मरुप सानसी करीगुम्बा नहाकना ऐगा मरुप सानबसिदा याबा तारगदी ऐगी लनथुम सिंगमुक पैरगा लैरिबसे मसी नंगी लोइनमक ओइजौ वाफमदु तारुबदा कोक्साई सेलंबदु सबलेपी कोकफाइदा मुन्ना येंगी अदुगा हाइरम्मी इताउ नहाकना मरुप सानसी हाइबदो ऐसु यारे अदुबने इताउ
ꯏꯇꯥꯎꯅ ꯈꯜꯂꯤꯕ ꯍꯨꯔꯥꯟꯕꯗꯨꯗꯤ ꯑꯩꯗꯤ ꯅꯠꯇꯦ ꯑꯩꯗꯤ ꯀꯔꯕꯥꯔ ꯇꯧꯕ ꯃꯤꯑꯣꯏꯅꯤ ꯂꯥꯏꯕꯛ ꯂꯩꯇꯕꯗꯒꯤ ꯄꯨꯡꯃꯥꯡ ꯃꯥꯡꯗꯨꯅ ꯆꯥꯅꯕ ꯐꯥꯎꯕ ꯂꯩꯇꯕ ꯃꯈꯩ ꯄꯠꯇꯅ ꯂꯥꯏꯔꯕ ꯍꯥꯏꯕꯗꯣ ꯑꯣꯏꯈ꯭ꯔꯕꯅꯤ ꯑꯩ ꯌꯨꯝ ꯊꯥꯗꯣꯛꯂꯒ ꯀꯔꯕꯥꯔ ꯇꯧꯕ ꯌꯥꯕ ꯀꯔꯤ ꯂꯩꯕꯖꯥꯠꯅꯣ ꯍꯥꯏꯗꯨꯅ ꯊꯤꯔꯛꯄꯅꯤ ꯑꯍꯤꯡ ꯑꯃꯇꯪ ꯂꯦꯛꯆꯒꯦ ꯍꯥꯏꯗꯨꯅ ꯏꯇꯥꯎꯒꯤꯁꯤꯗ ꯊꯨꯡꯂꯝꯕꯅꯤ ꯑꯗꯣ ꯏꯇꯥꯎꯒꯤ ꯃꯤꯡꯕꯨ ꯀꯔꯤꯕꯨ ꯀꯧꯕꯒꯦ ꯑꯣ ꯏꯇꯥꯎ ꯑꯩꯒꯤ ꯃꯤꯡꯗꯤ ꯀꯣꯛꯐꯥꯏ ꯀꯧꯏ ꯑꯗꯣ ꯏꯇꯥꯎꯒꯤꯗꯤ ꯏꯇꯥꯎ ꯑꯩꯒꯤ ꯃꯤꯡꯅ ꯀꯣꯛꯆꯥꯏ ꯀꯧꯏ ꯑꯁꯨꯝꯅ ꯍꯥꯏꯔꯒ ꯀꯣꯛꯐꯥꯏꯗ ꯃꯨꯟꯅ ꯌꯦꯡꯉꯤ ꯀꯣꯛꯐꯥꯏꯒꯤ ꯈꯔꯦꯛ ꯏꯀꯥ ꯀꯥꯕ ꯃꯈꯩ ꯑꯃꯗꯤ ꯃꯤꯁꯥꯡ ꯏꯊꯥꯡ ꯊꯥꯡꯕ ꯃꯈꯩ ꯂꯩꯔꯤꯕ ꯐꯤꯕꯝꯗꯨ ꯁꯦꯡꯐꯥꯠꯇ꯭ꯔꯕꯁꯨ ꯃꯩꯉꯥꯜꯗꯨꯗ ꯈꯔ ꯈꯔꯗꯤ ꯎꯕ ꯉꯝꯃꯤ ꯃꯁꯤꯗ ꯀꯣꯛꯆꯥꯏꯗꯨ ꯈꯪꯍꯥꯏ ꯍꯦꯛ ꯍꯥꯏꯗꯣꯛꯈꯤ ꯃꯤꯡꯗꯥꯗꯨꯒ ꯏꯇꯥꯎ ꯏꯕꯣ ꯀꯣꯛꯐꯥꯏ ꯀꯥꯏꯅ ꯍꯤꯡꯂꯤꯗꯨꯒ ꯌꯥꯝꯅꯕꯨ ꯆꯥꯅꯩ ꯏꯇꯥꯎꯅ ꯃꯤ ꯀꯅꯥꯃꯠꯇ ꯂꯣꯏꯅꯗꯅ ꯍꯤꯡꯂꯛꯂꯤꯕꯗꯣ ꯏꯇꯥꯎꯕꯨ ꯍꯪꯒꯣꯏꯕꯗꯒꯤꯅꯤ ꯃꯁꯤꯗ ꯀꯣꯛꯐꯥꯏꯅ ꯑꯃꯨꯛ ꯈꯨꯝꯂꯛꯂꯝꯃꯤ ꯑꯁ ꯑꯗꯨꯕꯨꯗꯤ ꯃꯥꯟꯅꯕ ꯊꯨꯡꯅꯩ ꯍꯥꯏꯕꯗꯨꯅꯤ ꯏꯇꯥꯎꯅ ꯀꯣꯛ ꯆꯥꯏꯕꯗꯨꯅꯕꯨ ꯀꯔꯕꯥꯔꯗ ꯄꯨꯡꯃꯥꯡ ꯃꯥꯡꯍꯟꯕ ꯉꯝꯂꯤꯗꯨꯅꯤ ꯀꯅꯥꯒꯨꯝꯕ ꯀꯣꯛ ꯌꯥꯝꯅ ꯂꯤꯡꯕ ꯅꯤꯇꯤ ꯅꯤꯌꯣꯝ ꯆꯨꯝꯕ ꯃꯤ ꯑꯣꯏꯔꯝꯂꯕꯗꯤ ꯈꯔ ꯃꯥꯡꯕꯗꯨꯅ ꯃꯈꯜ ꯑꯃꯅꯤ ꯑꯗꯨꯒ ꯄꯠꯇꯠꯄ ꯃꯈꯩ ꯂꯂꯣꯟ ꯁꯦꯟ ꯐꯥꯎ ꯄꯨꯡꯃꯥꯡ ꯃꯥꯡꯈꯩ ꯀꯔꯕꯥꯔ ꯇꯧꯔꯝꯂꯣꯏ ꯀꯣꯛꯐꯥꯏꯒꯤ ꯋꯥꯗꯨꯗ ꯀꯣꯛꯆꯥꯏꯗꯨ ꯂꯠ ꯇꯧꯅ ꯍꯥꯏꯔꯝꯃꯤ ꯏꯇꯥꯎꯒꯤꯗꯨꯗꯤ ꯈꯔꯗꯤ ꯍꯦꯟꯃꯟꯗ꯭ꯔꯥ ꯀꯣꯛꯐꯥꯏꯅ ꯈꯨꯝꯃꯤ ꯏꯇꯥꯎꯁꯨ ꯑꯩꯉꯣꯟꯗ ꯍꯥꯏꯔꯤꯗꯨꯗꯤ ꯑꯗꯨꯗꯤ ꯏꯇꯥꯎ ꯑꯁꯦꯡꯕꯗꯨ ꯍꯥꯏꯕꯅꯤ ꯑꯣ ꯑꯗꯨꯅꯤ ꯑꯩꯁꯨ ꯑꯁꯦꯡꯕꯗꯣ ꯍꯥꯏꯕꯅꯤ ꯏꯇꯥꯎ ꯌꯥꯔꯦ ꯂꯦꯞꯂꯁꯤ ꯑꯗꯨꯗꯤ ꯑꯩꯈꯣꯏꯅꯤꯃꯛ ꯆꯞ ꯃꯥꯟꯅꯔꯦꯀꯣ ꯀꯣꯛꯆꯥꯏꯅ ꯈꯨꯝꯃꯤ ꯍꯣꯏ ꯏꯇꯥꯎ ꯃꯥꯟꯅꯔꯦ ꯑꯁꯨꯝꯅ ꯍꯥꯏꯔꯒ ꯁꯣꯟꯊꯥꯡꯅꯅ ꯑꯃꯨꯛ ꯃꯊꯟꯇ ꯁꯣꯜꯂꯝꯃꯤ ꯍꯣꯏ ꯍꯦꯛꯇ ꯍꯥꯏꯖꯤꯟꯗ꯭ꯔꯕꯗꯤ ꯃꯈꯥ ꯇꯥꯕ ꯇꯜꯂꯦ ꯃꯁꯤꯒꯤ ꯀꯣꯛꯐꯥꯏ ꯀꯥꯕ ꯅꯨꯄꯥꯁꯤꯒ ꯀꯔꯤꯒꯨꯝꯕ ꯃꯔꯩꯒ ꯌꯦꯠꯅꯔꯦ ꯈꯜꯂꯣ ꯁꯨꯝꯅ ꯁꯨꯝ ꯌꯦꯠꯅꯔꯝꯕꯗꯒꯤ ꯀꯔꯤꯒꯨꯝꯕ ꯐꯨꯅꯕ ꯇꯥꯔꯒꯗꯤ ꯑꯁꯨꯛ ꯁꯥꯊꯤꯅ ꯄꯨꯝꯅꯝ ꯅꯝꯈ꯭ꯔꯕ ꯅꯨꯄꯥꯁꯤꯒ ꯐꯨꯅꯕꯗꯤ ꯑꯩ ꯉꯝꯂꯣꯏ ꯃꯁꯤꯗ ꯀꯣꯛꯐꯥꯏꯅ ꯍꯥꯏꯔꯝꯃꯤ ꯏꯇꯥꯎ ꯀꯔꯤꯅꯣ ꯅꯇꯣꯝꯇ ꯃꯨꯔꯨꯝ ꯁꯣꯜꯂꯤꯗꯨꯕꯣ ꯏꯇꯥꯎ ꯀꯔꯤꯁꯨ ꯅꯠꯇꯦ ꯀꯣꯛꯐꯥꯏꯅ ꯑꯃꯨꯛ ꯍꯥꯏꯔꯝꯃꯤ ꯑꯗꯣ ꯏꯇꯥꯎ ꯑꯩ ꯐꯝꯕꯁꯦ ꯌꯥꯝꯅ ꯇꯜꯂꯦ ꯍꯤꯞꯊꯔꯒꯦ ꯅꯪꯁꯨ ꯋꯥꯔꯝꯂꯅꯤ ꯐꯃꯨꯡꯁꯤꯗ ꯍꯤꯞꯂꯣ ꯂꯥꯎ ꯐꯃꯨꯡꯁꯤꯗ ꯑꯩꯈꯣꯏꯅꯤ ꯄꯨꯟꯅ ꯍꯤꯞꯂꯕꯗꯤ ꯆꯤꯟꯒꯅꯤ ꯍꯥꯏꯔꯕꯁꯨ ꯁꯤꯗꯒꯤ ꯐꯤ ꯈꯔ ꯂꯧꯔꯣ ꯃꯈꯥ ꯑꯗꯨꯋꯥꯏꯗ ꯊꯥꯔꯒ ꯍꯤꯞꯄꯣ ꯃꯁꯤꯗ ꯀꯣꯛꯆꯥꯏꯅ ꯈꯨꯝꯃꯤ ꯏꯇꯥꯎ ꯌꯥꯔꯦ ꯑꯩ ꯉꯁꯤꯒꯤꯗꯤ ꯑꯩꯒꯤ ꯕꯣꯔꯥꯈꯥꯎ ꯑꯃꯈꯛ ꯌꯥꯎꯔꯛꯂꯤꯌꯦ ꯃꯁꯤ ꯊꯥꯔꯒ ꯆꯟꯅꯅꯕ ꯏꯁꯥꯁꯦ ꯇꯥꯁꯤꯜꯂꯒ ꯍꯤꯞꯂꯒꯦ ꯏꯇꯥꯎꯒꯤ ꯐꯤꯁꯤꯡꯗꯣ ꯄꯥꯏꯔꯨꯔꯒꯗꯤ ꯑꯩ ꯀꯌꯥ ꯅꯨꯡꯉꯥꯏꯒꯗꯕ ꯃꯥꯟꯗ꯭ꯔꯦ ꯍꯌꯦꯡ ꯉꯟꯇꯥ ꯑꯣꯏꯅ ꯐꯤꯁꯤꯡꯗꯣ ꯁꯨꯕꯤꯔꯒꯦ ꯑꯗꯨꯒ ꯄꯨꯟꯅ ꯍꯌꯦꯡꯗꯒꯤ ꯍꯤꯞꯃꯤꯟꯅꯔꯁꯤ ꯀꯣꯛꯐꯥꯏꯅ ꯈꯨꯝꯂꯝꯃꯤ ꯍꯣꯏ ꯏꯇꯥꯎꯅꯕꯨ ꯐꯒꯅꯤ ꯈꯟꯕꯗꯤ ꯑꯗꯨꯝ ꯇꯧ ꯑꯩꯒꯤꯕꯨꯗꯤ ꯏꯌꯥꯗ ꯌꯥꯏꯗ ꯃꯁꯤꯗꯒꯤꯗꯤ ꯀꯣꯛꯆꯥꯏ ꯂꯩꯃꯥꯏꯗ ꯇꯥꯔꯒ ꯂꯩꯔꯤꯕ ꯃꯍꯥꯛꯅ ꯄꯨꯔꯛꯄ ꯕꯣꯔꯥꯈꯥꯎꯗꯣ ꯈꯨꯟꯒꯠꯂꯝꯃꯤ ꯑꯗꯨꯒ ꯃꯌꯥꯏꯗ ꯁꯦꯒꯥꯏꯔꯒ ꯈꯔ ꯄꯥꯛꯊꯣꯛꯍꯜꯂꯤ ꯑꯗꯨꯒ ꯃꯍꯥꯛ ꯆꯟꯕꯣꯏ ꯆꯟꯗꯕꯣꯏ ꯃꯁꯥꯗꯨ ꯇꯥꯁꯤꯜꯂꯒ ꯇꯨꯝꯂꯝꯃꯤ ꯉꯥꯏꯍꯥꯛꯇꯤ ꯃꯈꯣꯏ ꯇꯨꯃꯤꯟ ꯂꯩꯅꯩ ꯀꯣꯛꯐꯥꯏꯅ ꯑꯃꯨꯛ ꯇꯞꯅ ꯀꯧꯔꯛꯂꯝꯃꯤ ꯏꯇꯥꯎ ꯀꯣꯛꯆꯥꯏ ꯅꯪꯕꯨ ꯇꯨꯝꯂꯕꯣ ꯀꯣꯛꯆꯥꯏꯅ ꯈꯨꯝꯃꯤ ꯏꯇꯥꯎ ꯑꯩ ꯇꯨꯝꯗ꯭ꯔꯤꯌꯦ ꯀꯣꯛꯐꯥꯏꯅ ꯑꯃꯨꯛ ꯑꯗꯣ ꯏꯇꯥꯎ ꯑꯩ ꯀꯔꯤꯒꯨꯝꯕ ꯑꯃꯇꯪ ꯍꯪꯖꯒꯦ ꯏꯇꯥꯎꯅ ꯀꯔꯕꯥꯔꯗ ꯄꯨꯡꯃꯥꯡ ꯃꯥꯡꯂꯦ ꯍꯥꯏꯔꯤꯗꯨꯕꯨ ꯃꯇꯧ ꯀꯔꯝꯅ ꯄꯨꯡꯃꯥꯡ ꯃꯥꯡꯈ꯭ꯔꯤꯕꯅꯣ ꯀꯣꯛꯆꯥꯏꯅ ꯑꯃꯨꯛ ꯑꯁꯨꯝꯅ ꯍꯥꯏꯔꯛꯂꯝꯃꯤ ꯏꯇꯥꯎ ꯑꯩꯕꯨ ꯍꯦꯛ ꯄꯣꯛꯄ ꯏꯄꯥꯗꯣ ꯀꯔꯕꯥꯔꯋꯥꯂꯥ ꯑꯐꯥꯎꯕꯅꯤ ꯃꯍꯥꯛꯁꯦ ꯑꯁꯨꯛꯀꯤ ꯃꯇꯤꯛ ꯁꯦꯜ ꯄꯥꯏ ꯃꯁꯨ ꯎꯕ ꯏꯀꯨꯏ ꯀꯨꯏꯗ꯭ꯔꯤꯉꯩꯗ ꯏꯃꯥ ꯄꯥꯕ ꯑꯅꯤꯗꯣ ꯄꯨꯟꯅ ꯂꯩꯈꯤꯗ꯭ꯔꯦ ꯏꯄꯥ ꯏꯃꯥ ꯂꯩꯈꯤꯗ꯭ꯔꯕ ꯃꯇꯨꯡꯗ ꯃꯇꯝ ꯈꯔꯗꯤ ꯏꯪꯈꯣꯜ ꯀꯣꯏꯔꯒ ꯂꯦꯜꯂꯝꯃꯤ ꯑꯗꯨꯕꯨ ꯑꯩꯒꯤ ꯅꯨꯄꯤ ꯃꯦꯃꯤꯁꯥꯅ ꯄꯥꯕꯒꯨꯝꯅ ꯀꯔꯕꯥꯔ ꯇꯧ ꯁꯦꯜ ꯌꯥꯝꯅ ꯐꯪꯅꯅꯕ ꯁꯦꯜ ꯑꯃꯠꯇ ꯊꯣꯛꯇ ꯀꯔꯤꯒꯨꯝꯕ ꯆꯥꯎꯊꯣꯛꯅꯕ ꯇꯧꯍꯧꯗ꯭ꯔꯒꯗꯤ ꯁꯦꯜꯁꯤꯡꯁꯦ ꯂꯣꯏꯈꯤꯕ ꯃꯤꯀꯨꯞꯇ ꯑꯩꯈꯣꯏ ꯂꯥꯏꯔꯕ ꯍꯥꯏꯕꯗꯣ ꯁꯣꯏꯗꯅ ꯑꯣꯏꯅꯤ ꯍꯥꯏꯕꯗꯒꯤ ꯍꯟꯖꯤꯟ ꯍꯥꯏꯃꯟꯕꯗꯒꯤ ꯑꯩ ꯀꯔꯕꯥꯔ ꯇꯧꯕ ꯍꯧꯕꯅꯤ ꯑꯩꯅ ꯂꯂꯣꯜꯂꯤꯕ ꯄꯨꯝꯅꯃꯛꯇꯣ ꯈꯨꯗꯛꯇ ꯂꯣꯏꯅꯃꯛ ꯁꯤꯠꯈꯤ ꯃꯗꯨꯗꯁꯨ ꯄꯣꯠꯁꯤꯡꯗꯣ ꯂꯣꯏꯅꯃꯛ ꯊꯨꯅ ꯍꯦꯛꯇ ꯂꯣꯏꯈꯤ ꯑꯁꯨꯝꯅ ꯄꯣꯠ ꯁꯤꯠꯄ ꯍꯦꯟꯃꯟꯈꯤꯕꯗꯒꯤ
ꯑꯩꯅ ꯀꯔꯕꯥꯔ ꯇꯧꯕ ꯍꯧꯔꯛꯄꯗꯒꯤꯅ ꯊꯥ ꯑꯃ ꯐꯥꯔꯛꯄ ꯑꯗꯨꯋꯥꯏꯗ ꯂꯥꯏꯕꯛꯅ ꯊꯤꯔꯤꯕꯁꯨ ꯂꯦꯟ ꯌꯥꯎꯕ ꯅꯣꯡ ꯀꯟꯅ ꯇꯥꯕꯗꯒꯤ ꯑꯩꯅ ꯀꯣꯏꯖꯔꯤꯕ ꯏꯪꯈꯣꯜꯗꯣ ꯃꯗꯨꯗ ꯍꯧꯔꯤꯕ ꯃꯅꯥ ꯃꯁꯤꯡꯁꯤꯡꯗꯣ ꯂꯣꯏꯅꯃꯛ ꯄꯨꯡꯃꯥꯡ ꯍꯦꯛ ꯃꯥꯡꯈꯤꯕꯅꯤ꯫ ꯃꯗꯨꯒꯤ ꯃꯇꯨꯡꯗꯒꯤꯗꯤ ꯏꯪꯈꯣꯜꯗ ꯊꯥꯅꯅꯕ ꯍꯋꯥꯏ ꯃꯔꯨ ꯃꯔꯥꯡ ꯐꯥꯎꯕ ꯆꯥꯔ ꯐꯥꯎꯕ ꯂꯩꯕ ꯉꯝꯗꯕꯗꯒꯤ ꯑꯗꯨꯃꯛ ꯏꯪꯈꯣꯜ ꯀꯣꯏꯕ ꯉꯝꯈꯤꯗ꯭ꯔꯦ꯫ ꯃꯗꯨꯗꯒꯤꯗꯤ ꯆꯥꯅꯤꯡꯉꯥꯏ ꯐꯥꯎꯕ ꯂꯩꯇꯕ ꯂꯥꯏꯔꯕ ꯍꯥꯏꯕꯗꯣ ꯑꯗꯨꯃꯛ ꯑꯣꯏꯈ꯭ꯔꯦ꯫ ꯃꯇꯥꯡꯁꯤꯗ ꯀꯣꯛꯐꯥꯏꯅ ꯑꯃꯨꯛ ꯍꯥꯏꯔꯝꯃꯤ, "ꯑꯦ, ꯀꯔꯤꯅꯣ ꯏꯇꯥꯎ? ꯏꯇꯥꯎꯅ ꯍꯥꯏꯔꯤꯁꯤꯕꯨ ꯄꯣꯠꯁꯨ ꯑꯁꯨꯛꯀꯤ ꯃꯇꯤꯛ ꯁꯤꯠꯂꯒ ꯏꯇꯥꯎꯅ ꯃꯇꯧ ꯀꯔꯝꯅ ꯃꯨꯠꯂꯤꯕꯅꯣꯅꯦ?" "ꯏꯇꯥꯎ, ꯑꯩꯒꯤꯁꯦ ꯁꯨꯝꯗꯧꯕꯅꯤ꯫ ꯑꯩꯕꯨ ꯄꯣꯛꯄ ꯄꯥꯕꯗꯨꯅ ꯀꯔꯕꯥꯔ ꯇꯧꯔꯝꯕꯁꯤ ꯊꯪꯅꯕ ꯈꯨꯜꯁꯤꯡꯗ ꯆꯠꯂꯒ ꯇꯧꯔꯝꯕꯅꯤ꯫ ꯑꯩꯁꯨ ꯁꯦꯜ ꯌꯥꯝꯅ ꯄꯥꯏꯅꯕꯒꯤꯗꯃꯛ ꯊꯪꯅꯕ ꯈꯨꯜꯗ ꯍꯦꯛ ꯆꯠꯂꯨꯔꯦ꯫ ꯑꯩꯅ ꯀꯔꯕꯥꯔ ꯇꯧꯕꯒꯤ ꯄꯣꯠꯁꯤꯡꯗꯣ ꯄꯨꯡ ꯈꯔꯗꯤ ꯁꯤꯠꯂꯝꯗꯦ꯫ ꯑꯗꯨꯗ ꯑꯩꯅ ꯄꯣꯠ ꯄꯨꯝꯅꯃꯛ ꯁꯣꯠꯂꯕꯁꯨ ꯌꯥꯅꯤ ꯍꯥꯏꯔꯨꯕꯗꯒꯤ ꯃꯌꯥꯝ ꯍꯨꯞꯆꯤꯟꯅꯔꯛꯂꯒ ꯄꯣꯠꯁꯤꯡꯗꯣ ꯂꯣꯏꯅꯃꯛ ꯁꯤꯠꯈꯤꯕꯅꯤ꯫ ꯁꯦꯜꯗꯤ ꯊꯥ ꯐꯥꯔꯀꯥꯟꯗ ꯄꯤꯒꯦ ꯍꯥꯏꯔꯝꯃꯤ꯫ ꯑꯗꯨꯕꯨ ꯆꯍꯤ ꯍꯦꯜꯂꯕ ꯐꯥꯎꯕ ꯁꯦꯜꯁꯤꯡꯗꯣ ꯑꯃꯠꯇ ꯁꯤꯡꯂꯛꯈꯤꯗ꯭ꯔꯦ꯫ ꯁꯤꯀꯤ ꯑꯃ ꯐꯥꯎꯕ ꯀꯅꯥꯃꯠꯇꯅ ꯄꯤꯔꯛꯈꯤꯗꯦ꯫ ꯀꯣꯛꯐꯥꯏꯅ ꯑꯃꯨꯛ ꯃꯈꯥ ꯇꯥꯅ ꯍꯥꯏꯔꯛꯂꯝꯃꯤ, "ꯑꯩꯅ ꯉꯁꯥꯏꯅ ꯈꯟꯕꯗꯨꯅꯤꯅꯦ, ꯀꯔꯕꯥꯔ ꯅꯤꯌꯣꯝ ꯆꯨꯝꯅ ꯇꯧꯔꯝꯂꯣꯏ ꯍꯥꯏꯅ ꯈꯟꯕꯗꯨꯅꯦꯕ." ꯀꯣꯛꯆꯥꯏꯅ ꯑꯃꯨꯛ ꯍꯥꯏꯔꯝꯃꯤ, "ꯑꯗꯣ ꯏꯇꯥꯎ, ꯅꯍꯥꯛꯀꯤꯗꯤ ꯀꯅꯥꯃꯠꯇ ꯂꯩꯇ꯭ꯔꯕꯣ? ꯅꯪꯒꯤ ꯅꯨꯄꯤꯗꯤ ꯂꯩꯇ꯭ꯔꯣ? ꯅꯪꯗꯤ ꯀꯣꯛꯐꯥꯏ ꯀꯥꯕꯅꯤꯅ ꯅꯨꯄꯤꯁꯨ ꯂꯩꯔꯝꯅꯤ ꯍꯥꯏꯕ ꯊꯥꯖꯗꯦꯕꯣ." "ꯏꯇꯥꯎ, ꯑꯩꯒꯤꯅ ꯍꯥꯏꯕꯗ ꯀꯅꯥꯃꯠꯇ ꯂꯩꯇ꯭ꯔꯦ ꯍꯧꯖꯤꯛꯇꯤ꯫ ꯑꯩꯒꯤ ꯅꯨꯄꯤ ꯑꯃꯈꯛ ꯂꯩꯔꯝꯃꯦ, ꯑꯗꯨꯁꯨ ꯇꯨꯔꯦꯜ ꯑꯆꯧꯕꯗ ꯏꯔꯥꯛꯅꯔꯒ ꯁꯤꯈ꯭ꯔꯦ." ꯃꯗꯨꯗ ꯀꯣꯛꯆꯥꯏꯅ ꯍꯥꯏꯔꯝꯃꯤ, "ꯅꯨꯡꯉꯥꯏꯇꯦꯍꯦ." ꯀꯣꯛꯐꯥꯏꯅ ꯑꯃꯨꯛ ꯃꯈꯥ ꯇꯥꯔꯝꯃꯤ, "ꯏꯇꯥꯎ, ꯇꯁꯦꯡꯕꯒꯤꯗꯤ ꯑꯩꯒꯤ ꯅꯨꯄꯤꯗꯣ ꯁꯤꯖꯔꯣꯏꯗꯕꯅꯤ꯫ ꯃꯥꯅ ꯑꯩꯁꯦ ꯇꯨꯔꯦꯜꯗ ꯏꯔꯨꯖꯕꯤꯅꯕ ꯄꯨꯔꯛꯄꯅꯤ꯫ ꯑꯩꯕꯨꯅ ꯇꯨꯔꯦꯜ ꯃꯄꯥꯜꯗ ꯊꯅꯝꯂꯒ ꯃꯍꯥꯛꯅ ꯇꯨꯔꯦꯜꯗꯨꯗꯒꯤ ꯏꯁꯤꯡ ꯁꯣꯛꯄꯗꯒꯤ ꯁꯣꯏꯕꯗꯒꯤ ꯂꯩꯔꯥꯏꯗ ꯑꯣꯟꯊꯈꯤꯕꯅꯤ." ꯀꯣꯛꯆꯥꯏꯅ ꯍꯥꯏꯔꯝꯃꯤ, "ꯑꯦ ꯏꯇꯥꯎ, ꯑꯗꯨꯗꯤ ꯅꯪꯒꯤ ꯅꯨꯄꯤ ꯑꯣꯟꯊꯈꯤꯕꯗꯨ ꯏꯇꯥꯎꯗꯤ ꯈꯣꯡꯒ꯭ꯔꯥꯏ ꯆꯜꯂꯒ ꯑꯗꯨꯝ ꯌꯦꯡꯂꯦ?" ꯀꯣꯛꯐꯥꯏꯅ, ꯏꯇꯥꯎ, ꯑꯩ ꯑꯗꯨꯝ ꯌꯦꯡꯉꯦ꯫ ꯑꯩ ꯍꯥꯏꯐꯦꯠꯇꯤ ꯀꯨꯝꯂꯒ ꯃꯥꯕꯨ ꯆꯤꯡꯈꯠꯄꯤꯁꯤꯔ ꯍꯥꯏꯅꯗꯤ ꯈꯟꯕꯅꯤ꯫ ꯑꯗꯣ ꯇꯟꯃꯟꯕꯗꯒꯤ ꯑꯗꯨꯝ ꯇꯣꯛꯂꯦ꯫ ꯃꯥꯁꯨ ꯏꯔꯥꯛꯅꯔꯒ ꯑꯗꯨꯝ ꯁꯤꯈ꯭ꯔꯦ." "ꯅꯨꯡꯉꯥꯏꯇꯦꯗ꯫ ꯑꯗꯣ ꯏꯇꯥꯎ, ꯅꯍꯥꯛꯅ ꯀꯨꯝꯕ ꯇꯜꯂꯕꯁꯨ ꯃꯤ ꯇꯥꯅꯕ ꯂꯥꯎꯕ ꯌꯥꯗ꯭ꯔꯣ?" "ꯍꯦꯔꯥ ꯏꯇꯥꯎ, ꯀꯗꯥꯏꯗꯩ ꯋꯥꯅꯣꯗ? ꯋꯥ ꯀꯟꯅ ꯉꯥꯡꯕ ꯐꯥꯎꯕ ꯇꯜꯂꯀꯥꯟꯗꯨꯗ ꯀꯃꯥꯏꯅ ꯂꯥꯎꯒꯗꯧꯔꯤꯕꯅꯣ? ꯑꯗꯣ ꯑꯩꯒꯤ ꯅꯨꯄꯤ ꯁꯤꯈꯤꯕꯗꯒꯤ ꯑꯩ ꯌꯥꯝꯅ ꯅꯨꯡꯉꯥꯏꯔꯦ꯫ ꯑꯩ ꯐꯃꯨꯡꯁꯤꯗ ꯑꯗꯨꯝ ꯍꯤꯞꯂꯒ ꯂꯩꯔꯕꯅꯤ." ꯀꯣꯛꯆꯥꯏꯅ ꯍꯥꯏꯔꯝꯃꯤ, "ꯑꯗꯨꯗꯤ ꯏꯇꯥꯎ, ꯅꯪꯒꯤ ꯆꯥꯅꯕꯗꯤ ꯀꯝꯗꯧꯕ?" "ꯏꯇꯥꯎ, ꯆꯥꯅꯕꯒꯤꯗꯤ ꯊꯪꯅꯕ ꯌꯨꯝꯁꯤꯅ ꯆꯍꯤ ꯑꯃꯒꯤ ꯆꯥꯅꯕꯁꯤꯡꯗꯣ ꯆꯍꯤ ꯐꯥꯔꯀꯥꯟꯗ ꯍꯦꯛ ꯍꯦꯛ ꯊꯤꯜꯂꯛꯂꯤꯕꯅꯤ꯫ ꯑꯗꯨꯒ ꯃꯈꯣꯏꯅ ꯁꯦꯜ ꯑꯃꯗꯤ ꯁꯅꯥ ꯂꯨꯄꯥ ꯌꯥꯎꯕ ꯎꯄꯨ ꯑꯃꯃꯝ ꯊꯥꯡꯈꯤꯅꯤ." ꯃꯁꯤꯗ ꯀꯣꯛꯆꯥꯏꯅ ꯍꯥꯏꯔꯝꯃꯤ, "ꯏꯇꯥꯎ, ꯅꯪꯒꯤ ꯋꯥꯔꯤ ꯃꯌꯥꯝꯁꯦ ꯇꯥꯔꯒ ꯑꯩ ꯀꯣꯛꯁꯦ ꯁꯨꯝ ꯉꯥꯎꯁꯤꯜꯂꯛꯂꯦ꯫ ꯑꯩ ꯋꯥꯔꯦ, ꯇꯨꯝꯂꯒꯦ꯫ ꯅꯪꯁꯨ ꯇꯨꯝꯃꯣ." ꯃꯁꯤꯗꯒꯤꯗꯤ ꯃꯈꯣꯏ ꯑꯅꯤ ꯋꯥ ꯂꯥꯡ ꯑꯃꯠꯇ ꯉꯥꯡꯅꯈꯤꯗ꯭ꯔꯦ꯫ ꯇꯨꯃꯤꯟꯅ ꯍꯤꯞꯅꯔꯒ ꯂꯩꯈ꯭ꯔꯦ꯫ ꯃꯊꯪꯒꯤ ꯅꯨꯃꯤꯠ ꯅꯣꯡꯉꯥꯜꯂꯕꯗ ꯊꯣꯡꯅꯥꯎ ꯑꯃꯗꯤ ꯌꯨꯝꯒꯤ ꯁꯥꯏꯖꯤꯟ ꯐꯛꯂꯥꯡ ꯑꯍꯣꯕꯗꯒꯤ ꯐꯥꯎꯖꯤꯜꯂꯛꯄ ꯃꯉꯥꯜꯁꯤꯡ ꯑꯗꯨꯅ ꯌꯨꯝ ꯃꯅꯨꯡꯗꯨ ꯄꯨꯡꯉꯥꯟ ꯍꯦꯛ ꯉꯥꯜꯂꯒ ꯂꯩꯔꯝꯃꯤ꯫ ꯀꯣꯛꯆꯥꯏ ꯃꯤꯠꯀꯞ ꯊꯣꯔꯛꯄ ꯃꯇꯝꯗ ꯑꯀꯣꯏꯕꯗꯣ ꯀꯣꯌꯦꯡ ꯌꯦꯡꯂꯛꯄ ꯃꯇꯝꯗ ꯃꯍꯥꯛ ꯌꯥꯝꯅ ꯍꯩꯅꯔꯝꯗꯦ꯫ ꯌꯨꯝꯊꯛ ꯑꯃꯗꯤ ꯌꯨꯝꯒꯤ ꯐꯛꯂꯥꯡ ꯄꯨꯝꯅꯃꯛ ꯃꯤꯔꯥꯡꯅ ꯃꯔꯣꯜ ꯅꯥꯏꯅ ꯀꯨꯞꯂꯒ ꯂꯩꯔꯝꯃꯤ꯫ ꯂꯩꯃꯥꯏꯗꯨꯁꯨ ꯑꯣꯟꯊꯣꯛꯄꯒꯤ ꯃꯇꯧꯅꯤ꯫ ꯇꯤꯟ ꯀꯥꯡ ꯀꯌꯥꯃꯔꯨꯝ ꯂꯩꯔꯝꯃꯤ꯫ ꯀꯣꯛꯐꯥꯏꯒꯤ ꯐꯃꯨꯡ ꯃꯊꯛ ꯑꯗꯨꯗ ꯂꯩꯔꯤꯕ ꯐꯤꯁꯤꯡ ꯑꯗꯨꯁꯨ ꯃꯤꯔꯥꯡ ꯀꯌꯥꯃꯔꯨꯝ ꯊꯨꯔꯝꯃꯤ꯫ ꯃꯌꯥꯝꯗꯨ ꯎꯕꯗ ꯀꯣꯛꯆꯥꯏ ꯌꯥꯝꯅ ꯍꯩꯅꯔꯝꯗꯦ꯫ ꯃꯁꯤꯒꯤ ꯃꯊꯛꯇ ꯃꯍꯥꯛꯅ ꯑꯃꯨꯛꯀ ꯍꯦꯟꯅ ꯍꯩꯅꯗ꯭ꯔꯤꯕꯁꯤ ꯀꯣꯛꯐꯥꯏꯒꯤ ꯊꯥꯒꯠꯂꯕ ꯎꯟꯁꯥꯗꯨ ꯍꯦꯛ ꯎꯔꯨꯕꯗꯒꯤꯅꯤ꯫ ꯀꯣꯛꯆꯥꯏ ꯄ꯭ꯔꯞ ꯍꯧꯒꯠꯂꯤ, ꯑꯗꯨꯒ ꯊꯣꯛꯈꯤ꯫ ꯂꯩꯔꯝꯕ ꯕꯥꯇꯤꯜ ꯑꯃꯈꯛ ꯄꯥꯏꯈꯠꯂꯤ꯫ ꯕꯥꯇꯤꯟꯗꯨꯁꯨ ꯑꯃꯨꯛ ꯇꯣꯏꯕ ꯃꯣꯠꯄꯗ ꯂꯣꯏꯔꯦ꯫ ꯕꯥꯇꯤꯟꯗꯨ ꯇꯨꯔꯦꯜꯗ ꯄꯨꯔꯒ ꯎꯠ ꯋꯥꯏ ꯇꯧꯔꯒ ꯂꯪꯇ꯭ꯔꯤꯛ ꯂꯪꯅ ꯐꯦꯡꯗꯣꯛꯂꯝꯃꯤ꯫ ꯏꯁꯤꯡ ꯄꯤꯛ ꯊꯟꯅ ꯁꯣꯛꯂꯝꯃꯤ, ꯑꯗꯨꯒ ꯄꯨꯔꯒ ꯂꯥꯛꯂꯝꯃꯤ꯫ ꯊꯪꯅꯕ ꯌꯨꯝ ꯑꯃꯗ ꯆꯪꯂꯒ ꯁꯨꯝꯆꯤꯠ ꯑꯃꯟꯕ ꯑꯃꯇꯪ ꯋꯥꯏꯒꯦ ꯍꯥꯏꯅ ꯍꯥꯏꯔꯝꯃꯤ꯫ ꯑꯗꯨꯅ ꯌꯨꯝꯕꯨ ꯑꯗꯨꯅ ꯀꯣꯛꯐꯥꯏꯕꯨ ꯌꯦꯡꯁꯤꯟꯈꯤꯕ ꯇꯥꯔꯒꯗꯤ
ꯃꯈꯣꯏꯒꯤ ꯂꯧꯐꯝ ꯂꯩꯔꯔꯣꯏ ꯍꯥꯏꯅ ꯈꯟꯕꯗꯒꯤ ꯁꯥꯎꯅꯤꯡꯅ ꯈꯨꯝꯂꯛꯂꯝꯃꯤ꯫ ꯀꯗꯥꯏꯗꯒꯤ ꯁꯨꯝꯆꯤꯠꯅꯣ? ꯀꯣꯛꯐꯥꯏ ꯀꯥꯕ ꯌꯨꯝꯁꯦ ꯁꯤꯠ ꯁꯦꯡꯅꯕ ꯁꯨꯝꯆꯤꯠꯀ ꯂꯩꯇꯦ꯫ ꯌꯨꯝꯁꯤꯗ ꯆꯪꯂꯨꯔꯒ ꯑꯩꯈꯣꯏꯗꯒ ꯆꯪꯂꯛꯀꯅꯨ꯫ ꯃꯍꯤꯛ ꯃꯇꯥꯏ ꯁꯦꯡꯅꯤ, ꯂꯩꯅꯥ ꯄꯛꯇꯧꯕ ꯃꯥꯜꯂꯤ꯫ ꯑꯁꯨꯝꯅ ꯍꯥꯏꯔꯒ ꯊꯣꯡꯗꯨ ꯘꯝ ꯂꯥꯎꯅ ꯊꯤꯡꯖꯤꯟꯈ꯭ꯔꯦ꯫ ꯀꯣꯛꯆꯥꯏ ꯃꯍꯥꯛ ꯃꯕꯨꯛ ꯐꯃꯟꯕ ꯑꯃꯗꯤ ꯃꯤ ꯉꯝꯖꯗꯕꯗꯒꯤ ꯀꯔꯕꯥꯔ ꯃꯥꯡꯕ ꯂꯥꯏꯔꯕ ꯑꯣꯏꯔꯒꯁꯨ ꯃꯍꯥꯛꯇꯤ ꯋꯥꯈꯜ ꯇꯥꯕ ꯃꯤꯅꯤ꯫ ꯃꯍꯥꯛꯀꯤ ꯋꯥꯈꯜꯗ ꯀꯣꯛꯐꯥꯏꯗ ꯆꯨꯔꯒ ꯂꯩꯔꯤꯕ ꯑꯇꯟꯕ ꯍꯥꯏꯕꯁꯦ ꯂꯧꯊꯣꯛꯂꯒ ꯃꯤꯅ ꯍꯦꯟꯖꯤꯟꯕ ꯌꯥꯗꯕ ꯃꯤ ꯑꯃ ꯑꯣꯏꯍꯟꯒꯦ ꯍꯥꯏꯅ ꯆꯞ ꯌꯨꯡꯅ ꯈꯟꯈ꯭ꯔꯦ꯫ ꯃꯁꯤꯗꯒꯤꯗꯤ ꯃꯍꯥꯛ ꯌꯥꯝꯅ ꯅꯨꯡꯉꯥꯏꯇꯅ ꯌꯨꯝꯗꯨꯗꯒꯤ ꯊꯣꯔꯛꯂꯝꯃꯤ꯫ ꯊꯪꯅꯕ ꯌꯨꯝ ꯑꯃꯗꯒꯤ ꯁꯨꯝꯆꯤꯠ ꯑꯃꯈꯛ ꯍꯨꯔꯥꯜꯂꯨꯔꯦ꯫ ꯑꯗꯨꯒ ꯁꯨꯝꯆꯤꯠꯇꯨ ꯋꯥꯁꯥ ꯈꯔ ꯈꯣꯝꯖꯤꯜꯂꯒ ꯂꯤꯅ ꯆꯦꯠꯅ ꯄꯨꯟꯁꯤꯜꯂꯝꯃꯤ꯫ ꯑꯗꯨꯒ ꯀꯣꯛꯐꯥꯏꯒꯤ ꯌꯨꯝꯗ ꯀꯥꯔꯤꯕ ꯃꯤꯔꯥꯡ ꯄꯨꯝꯅꯃꯛ ꯀꯟꯊꯣꯛꯂꯝꯃꯤ꯫ ꯁꯦꯡꯅ ꯑꯃꯗꯤ ꯂꯩꯕꯥꯛꯇ ꯀꯥꯈꯠꯂꯤꯕ ꯁꯥꯕꯣꯝꯕꯤꯁꯤꯡꯗꯨꯁꯨ ꯂꯣꯏꯅꯃꯛ ꯁꯤꯠ ꯅꯥꯟꯅ ꯁꯦꯡꯗꯣꯛꯂꯝꯃꯤ꯫ ꯑꯁꯨꯝꯅ ꯑꯁꯨꯝ ꯁꯦꯡꯗꯣꯔꯛꯄ ꯃꯇꯝꯗ ꯀꯥ ꯑꯃꯈꯛ ꯊꯦꯡꯅꯔꯝꯃꯤ꯫ ꯍꯥꯏꯔꯤꯕ ꯀꯥꯗꯨꯁꯨ ꯃꯤꯔꯥꯡ ꯊꯨꯕ ꯍꯦꯟꯃꯟꯈꯤꯕꯗꯒꯤ ꯆꯪꯕ ꯉꯝꯂꯝꯗꯦ꯫ ꯀꯥ ꯃꯅꯨꯡꯗ ꯀꯔꯤ ꯂꯩꯔꯤ ꯍꯥꯏꯕꯁꯨ ꯈꯪꯂꯝꯗꯦ꯫ ꯃꯍꯥꯛꯅ ꯀꯥꯗꯨꯒꯤ ꯃꯅꯨꯡꯗ ꯂꯩꯔꯤꯕ ꯃꯤꯔꯥꯡꯁꯤꯡꯗꯨ ꯂꯣꯏꯅꯃꯛ ꯁꯦꯡꯗꯣꯛꯂꯝꯃꯤ꯫ ꯃꯇꯝ ꯑꯗꯨꯗ ꯈꯪꯂꯦ, ꯃꯐꯝꯗꯨ ꯆꯥꯛꯁꯪꯅꯤ ꯍꯥꯏꯕꯁꯦ ꯈꯪꯂꯦ꯫ ꯀꯣꯜ ꯂꯤꯛ ꯑꯃꯣꯠ ꯑꯀꯥꯏ ꯄꯣꯠ ꯆꯩ ꯄꯨꯝꯅꯃꯛ ꯃꯄꯥꯜꯗ ꯂꯣꯏꯅꯃꯛ ꯍꯣꯟꯗꯣꯛꯂꯝꯃꯤ꯫ ꯑꯗꯨꯕꯨ ꯃꯍꯥꯛ ꯀꯣꯛꯐꯥꯏꯅ ꯍꯤꯞꯂꯤꯕ ꯐꯃꯨꯡ ꯃꯄꯥ ꯑꯗꯨꯗꯤ ꯁꯣꯛꯂꯝꯗꯦ꯫ ꯀꯣꯛꯆꯥꯏꯅ ꯀꯣꯛꯐꯥꯏꯒꯤ ꯏꯃꯨꯡ ꯄꯨꯝꯅꯃꯛ ꯀꯥꯆꯤꯟ ꯀꯣꯌꯥ ꯁꯤꯟꯕ ꯊꯨꯡꯅ ꯂꯪꯇ꯭ꯔꯤꯛ ꯂꯪꯅ ꯋꯥꯏ ꯇꯩꯔꯝꯃꯤ꯫ ꯋꯥꯏ ꯇꯩꯔꯤꯕꯗꯨ ꯈꯔ ꯀꯪꯁꯤꯜꯂꯛꯄ ꯃꯇꯝꯗ ꯃꯅꯝ ꯅꯨꯡꯁꯤꯅꯕꯒꯤꯗꯃꯛ ꯂꯩ ꯀꯌꯥꯃꯔꯨꯝ ꯍꯦꯛꯂꯝꯃꯤ꯫ ꯑꯗꯨꯒ ꯂꯩꯁꯤꯡꯗꯨ ꯁꯨꯒꯥꯏꯔꯒ ꯂꯩ ꯃꯍꯤꯁꯤꯡꯗꯣ ꯕꯥꯇꯤꯟ ꯑꯃꯗ ꯍꯥꯞꯂꯝꯃꯤ꯫ ꯑꯗꯨꯒ ꯂꯩ ꯃꯍꯤꯁꯤꯡꯗꯨꯅ ꯑꯃꯨꯛꯀꯁꯨ ꯍꯟꯅ ꯋꯥꯏ ꯇꯩꯔꯝꯃꯤ꯫ ꯃꯁꯤꯗꯒꯤꯗꯤ ꯏꯃꯨꯡꯗꯣ ꯂꯪꯇ꯭ꯔꯤꯛ ꯂꯪꯕꯇ ꯅꯠꯇꯅ ꯃꯅꯝꯁꯨ ꯅꯨꯡꯁꯤꯔꯦ꯫ ꯋꯥꯏ ꯇꯩꯕ ꯂꯣꯏꯔꯕ ꯃꯇꯨꯡꯗ ꯇꯨꯔꯦꯜꯗꯒꯤ ꯏꯁꯤꯡ ꯕꯥꯇꯤꯜ ꯀꯌꯥꯃꯔꯨꯝ ꯍꯣꯜꯂꯝꯃꯤ꯫ ꯑꯗꯨꯒ ꯀꯣꯜ ꯂꯤꯛ ꯆꯐꯨ ꯎꯌꯥꯟ ꯄꯨꯝꯅꯃꯛ ꯁꯤꯠ ꯅꯥꯟꯅ ꯂꯪꯇ꯭ꯔꯤꯛ ꯂꯪꯅ ꯐꯦꯡꯗꯣꯛꯂꯝꯃꯤ꯫ ꯏꯃꯨꯡꯗ ꯄꯨꯁꯤꯜꯂꯒ ꯃꯐꯝ ꯆꯥꯅ ꯑꯃꯨꯛ ꯊꯝꯂꯝꯃꯤ꯫ ꯃꯌꯥꯝꯁꯤ ꯂꯣꯏꯔꯛꯄ ꯃꯇꯝꯗ ꯃꯍꯥꯛ ꯋꯥꯕꯅ ꯄꯣꯞ ꯇꯥꯔꯦ꯫ ꯋꯥꯕꯒꯤ ꯁꯣꯔ ꯃꯄꯤꯁꯨ ꯆꯥꯎꯅ ꯆꯥꯎꯅ ꯍꯣꯜꯂꯤ꯫ ꯃꯕꯨꯛꯁꯨ ꯃꯊꯛ ꯃꯈꯥ ꯑꯣꯜꯂꯦ, ꯒꯨꯔꯨ ꯒꯨꯔꯨ ꯈꯣꯡꯂꯝꯃꯤ꯫ ꯑꯗꯨꯅ ꯀꯣꯛꯆꯥꯏ ꯀꯣꯛꯐꯥꯏꯕꯨ ꯀꯧꯔꯝꯃꯤ꯫ ꯍꯣ ꯏꯇꯥꯎ, ꯏꯇꯥꯎꯒꯤꯁꯤꯕꯨ ꯍꯋꯥꯏ ꯆꯦꯡꯋꯥꯏꯕꯨ ꯑꯃꯠꯇ ꯂꯩꯇꯦꯅꯦ꯫ ꯏꯇꯥꯎꯒꯤ ꯅꯥꯛꯇꯒ ꯂꯩꯔꯒꯗꯤ ꯈꯔ ꯄꯨꯊꯣꯛꯄꯤꯔꯛꯑꯣ꯫ ꯉꯔꯥꯡꯗꯣ ꯈꯔꯨꯡꯗ ꯑꯐꯕ ꯈꯔꯗꯤ ꯌꯥꯎꯔꯝꯕꯅꯤ꯫ ꯑꯩꯅ ꯆꯥꯛ ꯂꯥꯃꯟꯕꯗꯒꯤ ꯈꯜꯂꯒ ꯆꯥꯊꯣꯛꯈ꯭ꯔꯦ꯫ ꯉꯁꯤ ꯑꯩꯅ ꯌꯦꯡꯕꯗꯗꯤ ꯃꯊꯛꯀꯤꯁꯤꯡꯗꯣ ꯀꯔꯤꯃꯠꯇ ꯇꯧꯗ ꯎꯔꯒꯁꯨ ꯃꯅꯨꯡꯒꯤꯁꯤꯡꯗꯨꯗꯤ ꯀꯣꯛꯐꯥꯏ ꯁꯨꯖꯥ ꯀꯥꯕꯗꯨꯗ ꯂꯣꯏꯅꯃꯛ ꯍꯩꯗꯣꯛꯈ꯭ꯔꯦ꯫ ꯑꯩ ꯂꯥꯝꯕꯅ ꯌꯥꯗ꯭ꯔꯕꯅꯤ꯫ ꯏꯇꯥꯎꯁꯨ ꯂꯥꯝꯂꯝꯂꯒꯅꯤ꯫ ꯑꯩ ꯊꯣꯡꯅꯕ ꯇꯧꯔꯒꯦ꯫ ꯑꯁꯨꯛ ꯐꯖꯅ ꯍꯥꯏꯔꯁꯤ ꯐꯥꯎꯕ ꯀꯣꯛꯐꯥꯏꯗꯤ ꯀꯔꯤꯃꯠꯇ ꯈꯨꯝꯂꯛꯇꯦ꯫ ꯀꯣꯛꯐꯥꯏꯅ ꯈꯨꯝꯂꯛꯇꯕꯗꯒꯤꯗꯤ ꯀꯣꯛꯆꯥꯏꯗꯨꯁꯨ ꯃꯈꯥ ꯇꯥꯅ ꯑꯗꯨꯝ ꯍꯪꯗ꯭ꯔꯦ꯫ ꯃꯁꯤꯗꯒꯤꯗꯤ ꯃꯍꯥꯛ ꯃꯄꯥꯜ ꯊꯣꯔꯛꯂꯝꯃꯤ꯫ ꯀꯣꯛꯐꯥꯏꯒꯤ ꯍꯤꯡꯒꯣꯜꯗ ꯀꯔꯤ ꯀꯔꯤ ꯍꯧꯔꯤꯕꯅꯣ ꯍꯥꯏꯕ ꯌꯦꯡꯅꯕꯒꯤꯗꯃꯛ ꯄꯣꯂꯥꯡ ꯑꯃꯈꯛ ꯄꯥꯏꯔꯒ ꯊꯣꯔꯛꯂꯝꯃꯤ꯫ ꯅꯥꯄꯤꯅ ꯂꯦꯞꯃꯨꯛ ꯋꯥꯡꯅ ꯍꯤꯡꯒꯣꯜꯗꯨꯗ ꯍꯧꯔꯝꯃꯤ꯫ ꯀꯣꯛꯆꯥꯏ ꯅꯥꯄꯤꯁꯤꯡꯗꯨ ꯍꯥꯏꯗꯣꯛꯂꯒ ꯀꯔꯤ ꯀꯔꯤ ꯆꯥꯕ ꯌꯥꯕ ꯍꯧꯔꯤꯕꯅꯣ ꯍꯥꯏꯅ ꯑꯁꯨꯝ ꯌꯦꯡꯂꯛꯄ ꯃꯇꯝꯗ ꯍꯪꯒꯥꯝ ꯄꯥꯝꯕꯤ ꯂꯦꯛ ꯂꯦꯛ ꯂꯥꯎꯕ ꯈꯔ ꯍꯧꯔꯒ ꯂꯩꯕꯗꯨ ꯊꯦꯡꯅꯔꯝꯃꯤ꯫ ꯃꯗꯨꯗꯒꯤꯗꯤ ꯍꯪꯒꯥꯝ ꯄꯥꯝꯕꯤ ꯑꯆꯧꯕ ꯑꯅꯤꯈꯛ ꯐꯨꯛꯂꯝꯃꯤ꯫ ꯍꯪꯒꯥꯝ ꯄꯥꯝꯕꯤ ꯑꯅꯤꯗꯨ ꯃꯍꯥꯛꯀꯤ ꯄꯣꯂꯥꯡꯗꯨꯗ ꯍꯥꯞꯄ ꯃꯇꯝꯗ ꯄꯣꯂꯥꯡꯗꯣ ꯄꯤꯛ ꯍꯦꯛ ꯊꯜꯂꯤ꯫ ꯍꯪꯒꯥꯝꯗꯨꯅ ꯂꯨꯝꯊꯕꯗꯒꯤ ꯄꯣꯂꯥꯡꯗꯨꯁꯨ ꯊꯥꯡꯕꯗ ꯋꯥꯔꯝꯃꯤ꯫ ꯍꯪꯒꯥꯝ ꯄꯣꯂꯥꯡꯗꯨ ꯆꯥꯛꯁꯪꯗ ꯄꯨꯁꯤꯜꯂꯛꯂꯒ ꯂꯩꯔꯪꯗ ꯃꯩ ꯍꯧꯒꯠꯂꯝꯃꯤ꯫ ꯑꯗꯨꯒ ꯍꯪꯒꯥꯝꯗꯨ ꯅꯤꯡꯊꯤꯅ ꯊꯣꯡꯂꯝꯃꯤ꯫ ꯊꯣꯡꯕ ꯂꯣꯏꯔꯕꯗ ꯇꯦꯡꯀꯣꯠ ꯑꯆꯧꯕ ꯑꯅꯤꯗ ꯍꯪꯒꯥꯝ ꯑꯊꯣꯡꯕꯗꯣ ꯄꯤꯛ ꯊꯟꯅ ꯊꯟꯅ ꯍꯥꯞꯂꯝꯃꯤ꯫ ꯇꯦꯡꯀꯣꯠ ꯑꯃꯈꯛ ꯄꯨꯔꯒ ꯀꯣꯛꯐꯥꯏꯒꯤ ꯃꯅꯥꯛꯇ ꯊꯝꯂꯝꯃꯤ꯫ ꯐꯃꯨꯡ ꯃꯊꯛꯇ ꯊꯝꯂꯒ ꯍꯥꯏꯔꯝꯃꯤ꯫ ꯏꯇꯥꯎ, ꯅꯪ ꯇꯜꯂꯕꯁꯨ ꯇꯟꯅ ꯁꯤꯃꯗꯤ ꯆꯥꯔꯣ꯫ ꯑꯁꯨꯝꯅ ꯍꯥꯏꯔꯝꯂꯒ ꯀꯣꯛꯆꯥꯏ ꯊꯣꯔꯛꯂꯝꯃꯤ꯫ ꯑꯗꯨꯒ ꯃꯥꯒꯤ ꯁꯔꯨꯛꯇꯨ ꯀꯤꯠ ꯀꯤꯠ ꯅꯝꯂꯒ ꯆꯥꯊꯣꯛꯂꯝꯃꯤ꯫ ꯆꯥꯕ ꯂꯣꯏꯔꯕꯗ ꯀꯣꯛꯆꯥꯏ ꯍꯤꯡꯒꯣꯜꯗ ꯅꯥꯄꯤꯁꯤꯡꯗꯣ ꯁꯦꯡꯗꯣꯛꯂꯒ ꯂꯩꯔꯝꯃꯤ꯫ ꯑꯁꯨꯝꯅ ꯀꯣꯛꯆꯥꯏ ꯑꯃꯗꯤ ꯀꯣꯛꯐꯥꯏ ꯅꯨꯃꯤꯠ ꯀꯌꯥꯅꯤ ꯍꯧꯈ꯭ꯔꯦ꯫ ꯀꯣꯛꯐꯥꯏꯒꯤ ꯐꯃꯨꯡꯗ ꯂꯩꯔꯝꯕ ꯑꯃꯣꯠꯄ ꯐꯤꯁꯤꯡꯗꯨꯁꯨ ꯂꯣꯏꯅꯃꯛ ꯁꯨꯗꯣꯛꯂꯝꯃꯤ꯫ ꯋꯥꯠꯍꯧꯔꯤꯕ ꯍꯥꯏꯕꯕꯨ ꯀꯣꯛꯐꯥꯏꯕꯨ ꯏꯔꯨꯖꯕ ꯑꯃꯗꯤ ꯃꯆꯤꯟ ꯃꯌꯥ ꯁꯦꯡꯗꯣꯛꯍꯟꯕ ꯑꯁꯤ ꯈꯛꯇꯃꯛ ꯉꯥꯏꯔꯦ꯫ ꯅꯣꯡꯃꯗꯤ ꯀꯣꯛꯐꯥꯏꯕꯨ ꯃꯇꯧ ꯀꯔꯝꯅ ꯃꯆꯤꯟ ꯁꯦꯡꯍꯟꯁꯤꯒꯦ ꯍꯥꯏꯕꯒꯤ ꯄꯥꯝꯕꯩ ꯑꯃꯈꯛ ꯐꯪꯂꯝꯃꯤ꯫ ꯀꯣꯛꯆꯥꯏ ꯑꯌꯨꯛ ꯉꯟꯅ ꯍꯧꯒꯠꯂꯒ ꯇꯨꯔꯦꯜꯗ ꯀꯨꯝꯂꯝꯃꯤ꯫ ꯉꯥ ꯑꯆꯧꯕ ꯑꯃꯈꯛ ꯐꯥꯔꯒ ꯅꯤꯡꯊꯤꯅ ꯁꯦꯝ ꯁꯥꯔꯝꯃꯤ꯫ ꯂꯩꯔꯪ ꯑꯅꯤꯗ ꯉꯥꯗꯣ
ani thokna thonglammi nga thongbagi manamdasu amagidi yamna nungsihalammi aduga maroi mapang ningthina thaklammi yamna hauna thonglammi aduga amagina makhum chetna khumjilaga manil phauba paithokanda mai kana tharaga thonglammi pongka hek kaba makhai thonglammi nahan makhai wa ngangda tuminna hiplaga leiramba kokphaido nga thongbagi manamduda matin chumba asum henjilakpadagi hairaklammi hoi tau karino thonglibadubo ai saningbana ngawre leiba yadre mahakna laubagi khonjel tabadagi saksangdagi koksaina khumlaklammi ho itau ngaihakta leibiramo ai chak thirage kuiroi asumna haiduna koksai pukham ani tengkot ani da chak insang singdu haplammi aduga kokphai gi insang tengkot aduda kana thongba nga thongbagi mahidu yansillammi aduga kokphai da pirammi kokphai ahanbadadi yamna hauna sarambani adugadi nga mahido hek thengnarubadagidi khaba henmanbadagi mahak saba ngamlamde maramaduna mahak ising haina lauraklammi koksaina ising sashen amakhak pairaga chansilaklammi aduga kokphaida pi kokphai isingdu guru thae ita insang simu khaba aidi amukta sakhidri asomna hairakpada koksaina khummi itaw aidi karisu tawdena yamna hawi itaw ahanbadabudi yamna hauna sakhibane aduga anisuba hukpudadi kainom tawkhre matangsida koksaina hairammi itauna ahauba asengba mahaudo chaningba taragadi chinyado amukta sengdokpiruso asumna themlaga hairakpa matamda kuinedagi machin senglaktraba kokphaido machin sengba chatkhre mahakna machin sengba chatlingaida koksaina insangdo ahauba ama onthoklammi aduga handakti thum morok yamna hapsilammi kokphai machin sengba loiraduna changlaklammi aduga amok phukpa matamdadi morok samanbana mahak humang kangle mahak sisa kamlaga hairaklammi itaw karino insangi mahau asengbadubu phanglaroidra itaw nahakti sadro aidi sabada loire masida kokphaina khummi itaw aidi morok sadena itaw su asengba mahaudo phangningba taragadi iru amuktang lurusi adu orebadi soidana asengba mahaudo phangni asumna themlaga iruzaba thakre mahakna iruzaba chatkhingai matamda koksaina insangdu ahaubo oina sindoklammi ngaihak leiraga kokphai masa yamna nana changlaklammi chak insangdu charuba matamdadi yamna hauramledo asumna numit asidagidi kokphai atanba haibado kokre mahakna wakhal taraklaba matam asidadi mahakini haibada maral mathum amatta leiramdre maramaduna koksaiga makhoini ingkhol koiraga sel amuk talammi chahi amani di sel talminnarammi asumna makhoi anina tungkhat charakpa sel singdu tangkhai yenarammi matamsi yoroklavada koksai su mayumda hallagi hairakpadagi makhoini ahawba saklen amakhak chaminaraga kainarammi koksaina chatkibaduda kokphai kaplaga yenglaga leihawi koksai su adumangai nungaita mayumda hankhre masidagidi mayum yoraduna ningthina su nomlaga koksai magi nupi amadi masaga loinana nungaina panki kokphai su nauna mayum makai panduna nungaina hingki kumhai harauna lakpa matamda amana amagi mayumda chatnarammi angamba khudol kaya marum pinaraga yamna nungsi sanana nunga yaifana nungsinana hingki